ꯏꯃꯥꯅ ꯆꯥꯛꯇꯨ ꯊꯣꯡꯂꯦ꯫ ꯑꯩꯒ ꯏꯆꯦꯒꯅ ꯆꯤꯀꯟ ꯁꯨꯞ ꯁꯦꯝꯂꯤ꯫ ꯆꯥꯛ ꯆꯥꯕ ꯇꯣꯛꯂꯕ ꯃꯇꯨꯡ ꯉꯁꯤꯗꯤ ꯑꯩꯅ ꯀꯣꯟ ꯐꯦꯡꯂꯦ꯫ ꯏꯆꯦꯅ ꯀꯣꯟꯁꯤꯡꯗꯨ ꯆꯥꯝꯂꯛꯏ꯫ ꯂꯣꯏꯔꯒ ꯏꯆꯦ ꯏꯕꯥꯅꯤ ꯃꯊꯛꯇ ꯀꯥꯈꯠꯂꯛꯏ꯫ ꯆꯥꯛꯈꯨꯝꯂꯣꯝꯗꯒꯤ ꯊꯣꯔꯛꯄꯗ ꯄꯥꯕꯨꯡꯒ ꯇꯥꯃꯣꯆꯧꯒ ꯀꯃꯜ ꯔꯨꯝꯗ ꯋꯥꯔꯤ ꯁꯥꯔꯝꯃꯤ꯫ ꯏꯆꯦ ꯏꯕꯥꯅꯤꯁꯨ ꯊꯣꯡꯖꯤꯟ ꯃꯄꯥꯟꯗ ꯉꯥꯏꯍꯥꯛ ꯂꯦꯞꯇꯨꯅ ꯋꯥꯔꯤ ꯇꯥꯔꯤ꯫ ꯃꯪꯂꯦꯝꯅ, "ꯏꯄꯥꯗꯤ ꯂꯨꯍꯣꯡꯕꯁꯦ ꯈꯔ ꯊꯨꯖꯤꯟꯕ ꯄꯥꯝꯃꯤ꯫ ꯅꯪꯒꯤ ꯑꯄꯥꯝꯕꯁꯨ ꯑꯗꯨꯝ ꯍꯥꯏꯌꯨ꯫" ꯇꯥꯃꯣꯆꯧꯅ ꯏꯀꯥꯏꯅ ꯃꯀꯣꯛꯇ ꯍꯣꯠꯂꯒ, "ꯑꯩꯒꯤ ꯌꯥꯔꯦ, ꯄꯥꯕꯨꯡꯅ ꯐꯅꯤ ꯍꯥꯏꯕꯗꯣ ꯑꯗꯨꯝ ꯇꯧꯕꯤꯔꯣ꯫" ꯑꯩꯈꯣꯏ ꯇꯥꯃꯣꯆꯧꯒꯤ ꯃꯤꯡ ꯑꯅꯤꯜ ꯀꯧꯏ꯫ ꯃꯪꯂꯦꯝꯅ, "ꯑꯗꯨꯗꯤ ꯏꯄꯥ ꯋꯥ ꯂꯦꯞꯊꯣꯛꯅꯔꯨꯔꯒꯦꯀꯣ꯫ ꯂꯨꯍꯣꯡꯕꯁꯨ ꯊꯨꯖꯤꯟꯕꯁꯨ ꯏꯄꯥꯅ ꯄꯥꯝꯕꯅꯤ꯫ ꯑꯗꯣ ꯄꯥꯕꯨꯡ꯫" "ꯀꯩꯁꯨ ꯅꯠꯇꯦ꯫ ꯌꯥꯔꯦ ꯄꯥꯕꯨꯡ꯫" ꯑꯩꯅ ꯇꯥꯃꯣꯆꯧꯗ ꯂꯛꯅꯕ ꯑꯣꯏꯅ ꯄꯥꯕꯨꯡꯗ ꯂꯥꯎꯔꯝꯃꯤ꯫ "ꯄꯥꯕꯨꯡ, ꯑꯩꯈꯣꯏ ꯇꯥꯃꯣꯆꯧꯗꯣ ꯉꯥꯏ ꯉꯝꯗ꯭ꯔꯕꯅꯤ꯫ ꯈꯔ ꯊꯨꯅ ꯍꯣꯡꯗꯣꯛꯄꯤꯔꯁꯤ꯫ ꯏꯅꯝꯃꯒꯤ ꯃꯈꯨꯠ ꯌꯦꯡꯅꯤꯡꯉꯦ ꯑꯩꯁꯨ꯫" ꯑꯁꯤ ꯍꯥꯏꯔꯒ ꯑꯩ ꯁ꯭ꯇꯤꯌꯥꯔ ꯃꯊꯛꯇ ꯆꯦꯟꯈꯠꯂꯤ꯫ ꯇꯥꯃꯣꯆꯧꯗꯨ ꯑꯩꯉꯣꯟꯗ ꯂꯥꯎꯔꯛꯏ, "ꯃꯁꯤ ꯑꯉꯥꯡꯁꯤ ꯌꯦꯡꯉꯨ꯫" ꯑꯩ ꯂꯨꯋꯥꯡꯕꯨꯗꯤ ꯇꯁꯦꯡꯅ ꯅꯨꯡꯁꯤꯔꯨꯔꯦ꯫ ꯏꯆꯤꯜꯁꯤꯅ ꯏꯇꯩ ꯍꯥꯏꯅ ꯀꯧꯖꯔꯕꯁꯨ, ꯆꯍꯤ ꯀꯌꯥꯒꯤ ꯃꯃꯥꯡꯗꯒꯤ ꯑꯩꯒꯤ ꯊꯃꯣꯏꯗ ꯂꯥꯠꯆꯗꯨꯅ ꯊꯝꯂꯛꯈꯤꯕ ꯅꯨꯡꯁꯤꯕ ꯃꯥꯕꯨ ꯑꯩꯅ ꯀꯔꯝꯅ ꯀꯥꯎꯊꯣꯛꯄ ꯉꯝꯒꯅꯤ? ꯐꯣꯡꯗꯣꯛꯇꯕ ꯅꯨꯡꯁꯤꯕꯁꯨ ꯅꯨꯡꯁꯤꯕꯅꯤ꯫ ꯏꯆꯦꯒꯤ ꯐꯨꯔꯤꯠ ꯑꯃ ꯂꯩꯔꯛꯄꯗ ꯑꯩꯒꯤꯁꯨ ꯆꯞ ꯃꯥꯟꯅꯕ ꯃꯆꯨꯒꯤ, ꯆꯞ ꯃꯥꯟꯅꯕ ꯐꯨꯔꯤꯠ ꯑꯗꯨꯝ ꯂꯩꯕꯤꯔꯛꯏ꯫ ꯆꯞ ꯃꯥꯟꯅꯕ ꯀꯌꯥꯅ ꯈꯨꯖꯤꯡ ꯑꯣꯏꯗꯨꯅ ꯂꯥꯛꯏ꯫ ꯉꯁꯤꯁꯨ ꯑꯃꯨꯛ ꯌꯨꯝ ꯃꯊꯛꯀꯤ ꯕꯦꯜꯀꯣꯅꯤꯗ ꯍꯪꯆꯤꯠ ꯂꯥꯡꯕ ꯑꯣꯏꯅ ꯑꯇꯤꯌꯥꯒꯤ ꯐꯖꯕ ꯌꯦꯡꯂꯝꯕꯅꯤ꯫ ꯉꯁꯥꯏ ꯇꯥꯈꯤꯕ ꯏꯁꯩ ꯃꯇꯦꯛ ꯑꯃ ꯅꯤꯡꯁꯤꯡꯂꯛꯏ꯫ ꯂꯝꯍꯦꯜꯂꯕꯤ ꯊꯃꯣꯏꯁꯤꯅ꯫ ꯏꯃꯥ! ꯏꯆꯦꯅ ꯇꯨꯡꯂꯣꯝꯗꯒꯤ ꯀꯣꯟꯁꯤꯜꯂꯛꯄꯗꯨꯗ ꯑꯩ ꯈꯪꯕꯅꯤ꯫ ꯀꯩꯗꯧꯔꯤꯕ ꯃꯊꯛꯁꯤꯗ ꯅꯊꯟꯇ? ꯏꯆꯦꯒꯤ ꯋꯥꯔꯤ ꯀꯥꯏꯗꯅꯕ ꯁ꯭ꯋꯥꯏꯗ ꯍꯪꯆꯤꯠ ꯂꯥꯡꯉꯝꯕꯅꯤꯗ꯫ ꯏꯁ, ꯏꯁ, ꯍꯩꯕꯤꯔꯦꯗ꯫ ꯑꯩꯈꯣꯏ ꯅꯪꯗꯧꯅꯅꯦ ꯈꯝꯕꯜ ꯆꯥꯎꯖꯗꯦꯀꯣ꯫ ꯍꯣ, ꯑꯗꯨ ꯑꯣꯏꯔꯁꯨ ꯑꯩꯈꯣꯏ ꯃꯤꯅ ꯀꯦꯅꯕꯒ ꯌꯦꯡꯖꯅꯤꯡꯗꯦ ꯀꯩꯁꯨ꯫ ꯑꯩ ꯑꯁꯨꯝꯅ ꯃꯊꯛꯀꯤ ꯕꯦꯜꯀꯣꯅꯤꯗ ꯊꯋꯥꯟꯃꯤꯆꯥꯛ ꯌꯦꯡꯕꯁꯤ ꯑꯩꯒꯤ ꯍꯩꯅꯕꯤꯅꯤ꯫ ꯀꯔꯤꯒꯨꯝꯕ ꯀꯥꯟꯗꯁꯨ ꯕꯤꯆ ꯃꯄꯥꯟꯗ ꯀꯣꯏꯊꯣꯛꯂꯨꯕꯁꯨ ꯑꯗꯨꯃꯛ ꯌꯥꯎꯏ꯫ ꯏꯃꯥꯅꯗꯤ ꯌꯥꯝꯅ ꯆꯩ, ꯅꯨꯄꯤꯅ ꯀꯤꯕ ꯈꯪꯗꯦ ꯍꯥꯏꯗꯨꯅ꯫ ꯏꯆꯦꯒ ꯏꯕꯥꯅꯤ ꯋꯥꯔꯤ ꯁꯥꯟꯅꯔꯤꯉꯩꯗ ꯑꯄꯤꯛꯄ ꯊꯋꯥꯟꯃꯤꯆꯥꯛ ꯃꯊꯤ ꯑꯃ ꯂꯪꯇ꯭ꯔꯤꯛ ꯂꯪꯅ ꯁꯃꯨꯗ꯭ꯔ ꯇꯝꯅ ꯇꯥꯁꯤꯟꯈꯤ꯫ ꯑꯩꯅ ꯃꯤꯀꯨꯞꯇꯨꯗ ꯅꯤꯖꯈꯤ, "ꯍꯦ ꯏꯁꯣꯔ, ꯑꯩꯕꯨ ꯅꯨꯡꯁꯤꯕꯒꯤ ꯃꯐꯝꯗ ꯃꯥꯏꯊꯤꯔꯕꯤ ꯑꯃꯗꯤ ꯑꯣꯏꯍꯟꯕꯤꯒꯅꯨꯀꯣ꯫" ꯑꯩꯅ ꯉꯁꯤꯁꯨ ꯍꯪꯂꯤ, ꯑꯩꯅ ꯅꯤꯖꯈꯤꯕꯗꯨ ꯇꯥꯏꯑꯣꯟꯅꯔꯕ꯭ꯔꯥ ꯍꯥꯏꯅ꯫ ꯑꯩꯍꯥꯛ ꯃꯥꯏꯊꯤꯔꯕꯤ ꯑꯃ ꯑꯣꯏꯔꯕ꯭ꯔꯥ? ꯑꯗꯨꯕꯨ ꯑꯩ ꯏꯁꯥꯅꯗꯤ ꯌꯥꯖꯗ꯭ꯔꯤ꯫ ꯑꯩ ꯃꯥꯏꯊꯤꯔꯕꯤ ꯑꯃꯗꯤ ꯑꯣꯏꯗ꯭ꯔꯤ꯫ ꯃꯍꯥꯛꯅ ꯃꯤꯔꯣꯠ ꯑꯣꯏꯈꯤꯕꯅꯤ꯫ ꯃꯍꯥꯛꯀꯤ ꯃꯔꯥꯜ ꯀꯌꯥ ꯂꯣꯠꯁꯤꯟꯅꯕ ꯍꯣꯠꯅꯕꯗ ꯑꯩꯕꯨ ꯏꯔꯥꯜ ꯀꯌꯥ ꯁꯤꯕꯤꯅꯕ ꯍꯣꯠꯅꯈꯤꯕꯅꯤ꯫ ꯑꯗꯨꯕꯨ ꯑꯩ ꯉꯁꯤꯁꯨ ꯊꯧꯅꯥ ꯍꯟꯗ꯭ꯔꯤ꯫ ꯑꯩꯍꯥꯛ ꯃꯅꯤꯡ ꯄꯪꯇꯝ ꯇꯝꯕ ꯄꯥꯝꯕꯤ ꯅꯨꯄꯤ ꯑꯃꯗꯤ ꯅꯠꯇꯦ꯫ ꯑꯗꯨꯃꯛꯄꯨ ꯆꯔꯛ ꯆꯍꯤꯡꯅꯗꯨꯅ ꯍꯤꯡꯕ ꯄꯨꯟꯁꯤ ꯃꯔꯦꯜꯗꯨꯗꯤ ꯑꯩ ꯇꯁꯦꯡꯅ ꯄꯥꯝꯗꯦ꯫ ꯑꯗꯨꯕꯨ ꯏꯆꯥ ꯑꯅꯤꯅ ꯀꯔꯤ ꯄꯥꯝꯂꯤꯕ ꯍꯥꯏꯕꯗꯨꯁꯨ ꯈꯪꯗꯣꯛꯄꯗꯤ ꯇꯉꯥꯏ ꯐꯗ꯭ꯔꯤ꯫ "ꯏꯃꯥ, ꯂꯣꯏꯗ꯭ꯔꯤꯕꯣ? ꯄꯨꯡꯁꯤ ꯉꯟꯗ꯭ꯔꯕꯅꯦ꯫" ꯏꯆꯥ ꯃꯉꯥꯜꯅ ꯑꯩꯉꯣꯟꯗ ꯊꯦꯡꯂꯦ ꯍꯥꯏꯗꯨꯅ ꯀꯧꯔꯛꯄꯅꯤ꯫ ꯑꯩꯁꯨ ꯏꯜꯂꯤꯕ ꯐꯤꯗꯨ ꯁꯦꯝ ꯁꯥꯗꯨꯅ ꯇꯍꯥ ꯇꯍꯥ ꯊꯣꯔꯛꯂꯒ, "ꯂꯣꯏꯔꯦ, ꯂꯣꯏꯔꯦ꯫ ꯀꯗꯥꯏ, ꯅꯈꯨꯠꯇꯣ ꯄꯤꯔꯛꯑꯣ, ꯏꯃꯥ ꯃꯅꯝ ꯅꯝꯕꯤꯔꯒꯦ꯫" ꯑꯩꯅ ꯏꯆꯥ ꯃꯉꯥꯜꯒꯤ ꯃꯈꯨꯠꯇꯨ ꯇꯞꯅ ꯆꯤꯛꯂꯒ ꯃꯥꯒꯤ ꯂꯥꯏꯕꯛꯇ ꯃꯅꯝ ꯅꯝꯕꯤꯔꯒ ꯃꯀꯣꯛꯇ ꯅꯥꯟꯊꯕꯤꯗꯨꯅ ꯏꯆꯥꯕꯨ ꯑꯁꯣꯏ ꯑꯉꯥꯝ ꯌꯥꯎꯗꯅꯕ ꯅꯤꯡꯖꯩ꯫ ꯃꯉꯥꯜꯗꯨ ꯒꯦꯔꯦꯖꯇꯒꯤ ꯀꯥꯔ ꯊꯧꯗꯣꯔꯛꯏ꯫ ꯑꯩꯅ ꯒꯥꯔꯤ ꯃꯅꯨꯡꯗ ꯇꯣꯡꯈꯠꯂꯒ, "ꯒꯥꯔꯤꯗꯣ ꯇꯞꯅ ꯊꯧꯀꯣ꯫ ꯑꯩꯈꯣꯏ ꯁ꯭ꯋꯥꯏꯒꯤ ꯒꯥꯔꯤ ꯈꯨꯊꯧꯁꯦ ꯏꯃꯥꯗꯤ ꯇꯁꯦꯡꯅ ꯀꯤꯖꯩꯀꯣ꯫ ꯀꯟꯅ ꯊꯧꯕꯒꯤ ꯋꯥ ꯉꯥꯛꯁꯨ ꯅꯠꯇꯦ, ꯅꯤꯇꯤ ꯆꯨꯝꯅ ꯑꯃꯠꯇ ꯊꯧꯅꯗꯦ꯫" "ꯅꯆꯥ ꯒ꯭ꯌꯥꯟ ꯄꯨꯝꯅꯃꯛ ꯇꯥꯖꯩ꯫ ꯏꯃꯥꯅ ꯍꯥꯏꯕ ꯈꯨꯗꯤꯡꯃꯛ ꯆꯨꯝꯃꯦ꯫" ꯑꯁꯤ ꯍꯥꯏꯔꯒ ꯃꯉꯥꯜꯗꯨ ꯒꯥꯔꯤ ꯁ꯭ꯇꯥꯔꯠ ꯇꯧꯔꯒ ꯇꯞꯅ ꯊꯧꯕ ꯍꯧꯔꯛꯏ꯫ ꯑꯩꯅ ꯍꯧꯖꯤꯛ ꯂꯩꯔꯤꯕ ꯌꯨꯝꯁꯤ ꯈꯨꯔꯥꯏ ꯆꯤꯉꯥꯕꯝ ꯂꯩꯀꯥꯏꯗꯅꯤ꯫ ꯑꯂꯥꯍꯥꯕꯥꯗ ꯕꯦꯡꯛ ꯂꯩꯔꯤꯕꯗꯨꯒꯤ ꯍꯦꯛ ꯅꯥꯀꯟꯗ ꯂꯩꯔꯛ ꯑꯃ ꯆꯪꯂꯤꯕ ꯑꯗꯨꯗꯒꯤꯅꯤ꯫ ꯑꯩꯒꯤ ꯏꯄꯨꯔꯣꯏꯕꯒꯤ ꯃꯌꯨꯝꯅ ꯊꯥꯡꯃꯩꯕꯟ DM college get ꯃꯄꯥꯟꯗꯒꯤ ꯈꯔ ꯆꯠꯂꯒ ꯃꯦꯟ ꯔꯣꯗꯀꯤꯗ ꯑꯗꯨꯝ ꯂꯩꯔꯦ꯫ ꯒꯥꯔꯤ ꯁꯨꯝ ꯊꯧꯔꯛꯄꯗ ꯑꯦꯁꯦꯝꯕ꯭ꯂꯤ ꯂꯩꯔꯤꯕ ꯑꯗꯨꯒꯤ ꯂꯝꯕꯤ ꯑꯗꯨꯗ ꯃꯉꯥꯜꯗꯨ ꯕ꯭ꯔꯦꯛ ꯈꯪꯐꯥ ꯐꯥꯔꯛꯏ꯫ ꯑꯗꯨꯒ ꯐꯤꯡꯅ ꯀꯨꯝꯊꯔꯒ, "ꯒꯥꯔꯤ ꯃꯐꯝ ꯆꯥꯗꯅ ꯈꯥꯝꯕꯁꯦ ꯒꯥꯔꯤ ꯌꯥꯗꯕ ꯌꯥꯎꯕꯤꯕ꯭ꯔꯣ?" "ꯀꯩꯁꯨ ꯇꯧꯗꯦꯗ, ꯐꯣꯟ ꯂꯥꯛꯄꯒꯤ ꯉꯥꯏꯍꯥꯛ ꯈꯥꯝꯕꯅꯦ꯫" ꯑꯩꯁꯨ ꯃꯣꯏꯅ ꯁꯥꯟꯅꯔꯤꯕ ꯋꯥꯔꯤꯗꯨ ꯍꯥꯏꯐꯦꯠ ꯇꯥꯗꯨꯅ ꯒꯥꯔꯤꯗꯒꯤ ꯀꯨꯝꯊꯔꯛꯏ꯫ "ꯏꯕꯨꯡꯉꯣ, ꯀꯩꯗꯧꯅꯔꯒꯦ?" ꯃꯉꯥꯜꯗꯨ ꯑꯩꯉꯣꯟꯗ ꯍꯟꯅ ꯌꯦꯡꯂꯛꯇꯦ꯫ "ꯅꯠꯇꯦ, ꯅꯪꯒꯤ ꯐꯣꯟ ꯂꯥꯛꯄꯒꯤ ꯂꯝꯕꯤ ꯃꯌꯥꯏꯁꯤꯗ ꯒꯥꯔꯤ ꯍꯦꯛꯇ ꯈꯥꯝꯕ ꯌꯥꯕ꯭ꯔꯣ? ꯇꯨꯡꯗ ꯒꯥꯔꯤ ꯂꯥꯛꯑꯝꯒꯅꯤ ꯈꯟꯗꯕ꯭ꯔꯣ ꯅꯀꯣꯛꯇꯣ? ꯒꯥꯔꯤ ꯊꯧꯕꯗ ꯅꯤꯇꯤ ꯆꯨꯝꯅ ꯊꯧꯕꯤꯌꯨ꯫ ꯁꯣꯝ ꯀꯔꯤ ꯑꯣꯏꯕꯤꯔꯤꯒꯦ? ꯌꯥꯝ ꯈꯪ ꯍꯩꯕꯒꯤ ꯃꯑꯣꯡꯂꯣ?" ꯌꯥꯝ ꯎꯁꯤꯠꯇꯅ ꯉꯥꯡꯂꯛꯏ꯫ ꯃꯉꯥꯜꯁꯨ ꯅꯨꯄꯥꯅꯤꯗꯅ, ꯏꯟꯈꯠꯂꯛꯄꯒꯤ ꯈꯔ ꯐꯤꯡꯕꯒ ꯃꯃꯥꯒꯤ ꯃꯤꯍꯨꯟꯒ ꯂꯧꯕꯅꯦ꯫ ꯒꯥꯔꯤ ꯃꯅꯨꯡꯗ ꯇꯣꯡꯂꯤꯕ ꯅꯨꯄꯥꯗꯨꯒꯤ ꯃꯁꯒꯟ ꯄꯥꯏꯔꯒ ꯆꯤꯡꯂꯒ, "ꯅꯪꯒꯤꯁꯦ ꯎꯁꯤꯠꯇ꯭ꯔꯤꯔꯣ? ꯒꯥꯔꯤ ꯊꯧꯕ ꯍꯩꯇ꯭ꯔꯗꯤ ꯊꯧꯔꯨꯅꯨ꯫ ꯅꯣꯏꯒꯨꯝꯕ ꯃꯌꯥꯝꯁꯤꯅꯅꯦ ꯆꯥꯎꯈꯠꯄꯗ ꯁꯣꯟꯊꯍꯧꯗꯣꯏꯁꯦ, ꯈꯪꯕ꯭ꯔꯥ?" ꯑꯩꯅ ꯈꯥꯝꯗꯣꯛꯏ꯫ "ꯏꯕꯨꯡꯉꯣ, ꯑꯗꯨꯃꯥꯏꯅ ꯇꯧꯒꯅꯨ꯫ ꯏꯔꯦꯟꯖꯅ ꯉꯥꯡꯅꯕ ꯌꯥꯕ ꯉꯥꯛꯇꯅꯤ꯫" ꯑꯩꯅ ꯃꯣꯏꯗ ꯑꯣꯟꯁꯤꯜꯂꯒ, "ꯏꯕꯨꯡꯉꯣꯍꯣꯏꯁꯨ ꯈꯔꯗꯤ ꯁꯣꯏꯔꯦ꯫ ꯐꯣꯟ ꯂꯧꯈꯠꯅꯕ ꯍꯣꯠꯅꯕꯗ ꯇꯨꯡꯗ ꯂꯥꯛꯄ ꯒꯥꯔꯤꯒꯤ ꯀꯔꯤꯝꯇ ꯈꯟꯗ꯭ꯔꯗꯤ ꯀꯃꯥꯏꯅ ꯇꯧꯅꯤ? ꯍꯣꯏ, ꯒꯥꯔꯤꯗꯣ ꯈꯥꯝꯒꯦ ꯍꯥꯏꯔꯕꯁꯨ ꯁꯥꯏꯠ ꯇꯧꯔꯒ ꯈꯥꯝꯕꯁꯨ ꯃꯌꯥꯏꯗꯅ꯫ ꯐꯔꯦ, ꯐꯔꯦ, ꯑꯩꯈꯣꯏ ꯑꯃꯨꯛ ꯆꯠꯂꯒꯦ꯫" ꯃꯈꯣꯏꯁꯨ ꯃꯈꯥ ꯇꯥꯅ ꯋꯥ ꯑꯍꯦꯟꯕꯗꯤ ꯈꯨꯝꯂꯛꯇ꯭ꯔꯦ꯫ ꯇꯧꯕꯕꯨꯗꯤ ꯃꯣꯏꯅ ꯂꯥꯟꯕꯗꯨꯗ ꯍꯥꯏꯖꯔꯛꯇ꯭ꯔꯕꯅꯤ꯫ ꯃꯉꯥꯜꯗꯨ ꯒꯥꯔꯤ ꯑꯃꯨꯛ ꯊꯧꯕ ꯍꯧꯔꯛꯏ꯫ ꯑꯩꯅ ꯆꯦꯛꯁꯤꯟꯅꯕ ꯑꯃꯨꯛ ꯍꯥꯏ꯫ "ꯎꯔꯕ꯭ꯔꯥ ꯇꯧꯔꯤꯁꯤꯡꯁꯦ? ꯑꯗꯨꯅꯅꯦ, ꯆꯦꯛꯁꯤꯟꯍꯧꯕꯁꯤꯅ ꯐꯔꯕꯅꯤꯀꯣ꯫" "ꯅꯆꯥ ꯂꯣꯏꯅ ꯈꯪꯖꯩ꯫" ꯋꯥ ꯁꯥꯡꯅ ꯉꯥꯡꯕ ꯍꯩꯅꯗꯕ ꯏꯆꯥꯅꯤ꯫ ꯇꯨꯕꯠ ꯁꯝꯖꯤꯜꯂꯒ ꯈꯨꯝꯂꯛꯏ꯫ ꯌꯧꯈꯤꯕ ꯈꯪꯍꯧꯗ꯭ꯔꯦ꯫ ꯒꯦꯠ ꯃꯄꯥꯟꯗ ꯃꯐꯝ ꯆꯥꯕ ꯌꯦꯡꯂꯒ ꯃꯉꯥꯜꯅ ꯒꯥꯔꯤꯗꯨ ꯈꯥꯝꯂꯒ ꯏꯕꯥꯅꯤꯁꯨ ꯌꯨꯝꯗꯨꯗ ꯆꯪꯂꯛꯏ꯫ ꯃꯇꯝ ꯀꯨꯏꯔꯕꯒꯤ ꯇꯨꯡꯗ ꯏꯃꯥ ꯏꯆꯥ ꯑꯍꯥꯟꯕ ꯑꯣꯏꯅ ꯌꯨꯝꯁꯤꯗ ꯂꯥꯛꯄꯅꯤ꯫ ꯆꯥꯎꯈ꯭ꯔꯕ ꯌꯨꯝꯗꯨ ꯉꯁꯤꯗꯤ ꯏꯅꯦꯝꯗꯨꯒ ꯏꯆꯥ ꯂꯩꯃꯒꯇ ꯉꯥꯏꯔꯕꯅꯤ꯫ ꯃꯉꯥꯜ ꯏꯕꯥꯅꯤꯅ ꯁꯨꯃꯥꯡ ꯌꯧꯔꯛꯄꯗ ꯑꯩꯒꯤ ꯏꯅꯦꯝ ꯃꯉꯥꯜꯒꯤꯅ ꯃꯕꯣꯛ ꯃꯦꯝꯆꯥꯅ ꯅꯨꯡꯁꯤꯅ ꯀꯧꯔꯛꯏ꯫ "ꯏꯁꯨ ꯂꯥꯛꯏꯗꯅ, ꯂꯥꯛꯑꯣ, ꯂꯥꯛꯑꯣ, ꯀꯥꯈꯠꯂꯛꯑꯣ꯫" ꯑꯩꯉꯣꯟꯗ ꯑꯃꯨꯛ ꯃꯈꯥ ꯇꯥꯔꯛꯏ, "ꯏꯃꯧ ꯏꯕꯦꯝꯃ, ꯆꯨꯝꯃꯤ, ꯀꯔꯝꯅꯗꯤ ꯅꯨꯡꯉꯥꯏꯒꯅꯤ꯫ ꯑꯗꯨꯕꯨ ꯏꯃꯧꯅ ꯆꯠꯈꯤꯕ ꯅꯨꯃꯤꯠꯇꯨꯗꯒꯤ ꯏꯃꯥꯒꯤ ꯏꯃꯨꯡꯁꯦ ꯌꯨꯝ ꯑꯣꯏꯗ꯭ꯔꯦ꯫ ꯅꯈꯣꯏ ꯃꯌꯥꯝꯒꯤ ꯏꯁꯨ ꯑꯅꯤꯁꯤꯒꯤ ꯈꯟꯕꯗ ꯏꯅꯦꯝ ꯁꯤꯕ ꯉꯝꯂꯣꯏꯗꯧꯔꯤꯅꯦ꯫" ꯏꯃꯥꯗꯨ ꯊꯃꯣꯏ ꯁꯣꯛꯅ ꯀꯞꯂꯛꯈꯤ꯫ ꯑꯩ ꯄꯨꯝꯅꯃꯛꯄꯨ ꯅꯨꯡꯁꯤ, ꯑꯗꯨꯕꯨ ꯑꯩ ꯂꯥꯟꯊꯦꯡꯅꯔꯤꯕ ꯂꯥꯟꯃꯤ ꯑꯃ ꯑꯣꯏꯔꯨꯕꯅ ꯌꯨꯝ ꯀꯥꯎꯊꯣꯛꯄ ꯉꯝꯕꯒꯤ ꯊꯧꯅꯥ ꯂꯩꯇꯕꯁꯨ ꯌꯥꯗ꯭ꯔꯤ꯫ ꯑꯩꯅ ꯍꯥꯏꯔꯝꯃꯤ, "ꯏꯃꯥ, ꯃꯉꯥꯜꯅ ꯅꯤꯡꯉꯥꯏ ꯇꯧꯃꯟꯕꯗꯒꯤ ꯂꯩꯃꯕꯨ ꯂꯧꯕ ꯂꯥꯛꯄꯅꯤ꯫" ꯃꯦꯝꯆꯥꯅ, "ꯀꯔꯤ ꯍꯥꯏꯕ? ꯂꯩꯃꯕꯨ ꯂꯧꯕ ꯂꯥꯛꯂꯤꯕ? ꯏꯕꯦꯝꯃ, ꯏꯅꯦꯝꯅ ꯄꯥꯝꯕꯗꯤ ꯅꯈꯣꯏ ꯅꯃꯥ ꯅꯆꯥ ꯄꯨꯟꯅ ꯌꯨꯝꯁꯤꯗ ꯍꯥꯟꯅꯒꯨꯝ ꯂꯩꯕꯗꯨꯅꯦ꯫ ꯍꯧꯖꯤꯛꯇꯤ ꯑꯩꯒꯤ ꯏꯆꯥ ꯑꯗꯨꯁꯨ ꯃꯍꯥ ꯇꯧꯉꯝꯕꯤꯗꯨꯒꯤ ꯍꯥꯛꯇꯛꯇ ꯖꯦꯜꯗ ꯂꯩꯈ꯭ꯔꯦꯗꯅ꯫ ꯏꯃꯧꯗꯤ ꯂꯥꯟꯈꯤꯗꯦ ꯍꯥꯏꯕ ꯏꯃꯥ ꯂꯣꯏꯅ ꯈꯪꯉꯤꯅꯦ꯫ ꯑꯗꯨꯕꯨ ꯅꯪꯗꯤ ꯃꯇꯝꯗꯨꯗ ꯏꯃꯥꯅ ꯈꯥꯝꯕꯗ ꯌꯥꯈꯤꯗꯦ꯫ ꯑꯩꯁꯨ ꯈꯪꯉꯤ, ꯏꯃꯥꯅ ꯑꯩꯕꯨ ꯑꯄꯣꯛꯄ ꯃꯆꯥꯒꯨꯝꯅ ꯂꯨꯅ ꯇꯧꯕꯤ ꯍꯥꯏꯕ꯫ ꯑꯗꯨꯕꯨ ꯃꯅꯦꯝꯅ ꯂꯨꯅ ꯇꯧꯕꯤꯗꯨꯅꯁꯨ ꯃꯋꯥ ꯃꯄꯨꯔꯣꯏꯕꯅ ꯏꯟꯊꯣꯛꯄꯤꯔꯕꯤ ꯅꯨꯄꯤ ꯑꯣꯏꯕꯤꯁꯤꯡꯅ ꯀꯔꯝꯅ ꯍꯔꯥꯎ ꯍꯔꯥꯎ ꯂꯩꯊꯣꯛꯄ ꯉꯝꯒꯅꯤ? ꯑꯩ ꯇꯉꯥꯏ ꯐꯗꯅ ꯂꯥꯟꯐꯝ ꯑꯃꯒꯤꯗꯃꯛ ꯌꯨꯝ ꯑꯁꯤ ꯊꯥꯗꯣꯛꯄ ꯇꯥꯈꯤ꯫ ꯑꯩꯁꯨ ꯆꯠꯅꯤꯡꯗ ꯆꯠꯅꯤꯡꯗ ꯈꯣꯡꯁꯦ ꯊꯥꯡꯗꯣꯔꯛꯈꯤꯕꯅꯤ꯫ ꯏꯃꯥꯅ ꯑꯃꯨꯛ ꯍꯥꯏꯔꯛꯏ, "ꯏꯅꯦꯝꯒꯤ ꯏꯕꯦꯝꯃ, ꯌꯨꯝꯁꯤꯗ ꯅꯪꯅ ꯂꯩꯗꯨꯅ ꯅꯆꯥꯁꯤꯡꯒ ꯍꯥꯟꯅꯒꯨꯝ ꯂꯩꯔꯁꯤ ꯂꯥꯛꯑꯣ꯫" ꯏꯃꯥ, ꯍꯧꯖꯤꯛꯇꯤ ꯄꯨꯝꯅꯃꯛ ꯍꯦꯟꯈ꯭ꯔꯦ꯫ ꯑꯩꯅ ꯐꯅ ꯂꯩꯅꯤꯡꯂꯕꯁꯨ ꯑꯩꯕꯨ ꯊꯥꯖꯕ ꯉꯝꯈꯤꯗ꯭ꯔꯕ, ꯑꯩꯕꯨ ꯑꯗꯨꯛ ꯍꯟꯊꯅ ꯉꯥꯡꯈꯤꯕ ꯋꯥꯍꯩ꯫ ꯑꯩꯅ ꯏꯊꯟꯇ ꯁꯣꯟꯖꯩ꯫ ꯅꯠꯇꯦ, ꯑꯩ ꯋꯥꯈꯜ ꯄꯤꯛꯊꯕ ꯌꯥꯗꯦ꯫ ꯑꯗꯨꯒ ꯃꯈꯥ ꯑꯃꯨꯛ ꯁꯝꯊꯩ꯫ ꯏꯃꯥ, ꯅꯃꯧꯕꯨ ꯋꯥꯔꯧꯕꯤꯒꯅꯨ꯫ ꯑꯩ ꯃꯤꯠꯀꯤ ꯄꯤꯗꯨ ꯇꯩꯊꯣꯛꯂꯒ, ꯂꯩꯃꯗꯤ ꯂꯩꯈꯤꯕ ꯅꯠꯇ꯭ꯔꯥ? ꯂꯩꯈꯤꯕꯅꯤ꯫ ꯏꯃꯨꯡꯗ ꯆꯪꯂꯨꯈꯤꯁꯤ꯫ ꯅꯃꯧ ꯀꯨꯏꯕ ꯌꯥꯔꯣꯏ, ꯂꯩꯃꯕꯨ ꯑꯃꯨꯛꯇ꯫ ꯑꯁꯤ ꯍꯥꯏꯔꯒ ꯑꯩꯅ ꯇꯦꯟꯁꯤꯟꯅꯕ ꯍꯣꯠꯅꯖꯩ꯫ ꯇꯥꯟꯖꯥ ꯑꯗꯨꯗ ꯂꯩꯃꯁꯨ ꯊꯣꯛꯂꯛꯏ꯫ "ꯏꯃꯥ, ꯏꯃꯥꯒꯤ ꯏꯕꯦꯝꯃ꯫" ꯃꯇꯝ ꯀꯨꯏꯅ ꯎꯅꯔꯨꯗ꯭ꯔꯕ ꯏꯆꯥꯕꯨ ꯎꯕꯗ ꯀꯔꯤꯒꯤ ꯄꯨꯛꯅꯤꯡ ꯅꯨꯡꯁꯤꯔꯣꯏ? ꯏꯆꯥꯕꯨ ꯀꯣꯜꯂꯒ ꯑꯩ ꯄꯦꯟꯅ ꯀꯞꯆꯈꯤ꯫ "ꯏꯃꯥꯒ ꯌꯨꯝꯗ ꯆꯠꯂꯁꯦ꯫ ꯅꯪ ꯇꯥꯃꯣꯅꯁꯨ ꯅꯪꯕꯨ ꯂꯧꯔꯨꯁꯦ ꯍꯥꯏꯗꯨꯅ ꯏꯆꯥꯕꯨ ꯂꯧꯔꯨꯔꯒꯦꯅ ꯂꯥꯛꯂꯕꯅꯦ꯫ ꯏꯃꯥ, ꯑꯩ ꯀꯩꯗꯧ ꯍꯥꯏꯕꯅꯣ? ꯏꯃꯥꯕꯨꯁꯨ ꯅꯨꯡꯁꯤ, ꯑꯕꯣꯛꯄꯨꯁꯨ ꯊꯥꯗꯣꯛꯇꯨꯅ ꯆꯠꯄꯁꯨ ꯉꯝꯂꯣꯏꯌꯦ꯫ ꯆꯟꯆꯟ, ꯌꯨꯝꯗ ꯏꯃꯥꯒ ꯆꯠꯂꯁꯤ ꯂꯥꯛꯑꯣ꯫ ꯇꯥꯃꯣ, ꯑꯩ ꯏꯃꯥꯕꯨꯁꯨ ꯅꯨꯡꯁꯤ, ꯇꯥꯃꯣꯕꯨꯁꯨ ꯅꯨꯡꯁꯤ꯫ ꯑꯗꯨꯕꯨ ꯃꯄꯥꯡꯒꯜ ꯁꯣꯜꯂꯕꯤ ꯑꯕꯣꯛꯁꯤ ꯊꯥꯗꯣꯛꯇꯨꯅ ꯑꯩ ꯃꯐꯝ ꯀꯩꯗꯁꯨ ꯆꯠꯄ ꯉꯝꯂꯣꯏꯌꯦ꯫" ꯑꯁꯤ ꯍꯥꯏꯗꯨꯅ ꯃꯕꯨꯡꯕꯨ ꯆꯦꯠꯅ ꯀꯣꯟꯁꯤꯟꯗꯨꯅ ꯀꯞꯂꯛꯏ꯫ ꯑꯗꯨꯒ ꯇꯞꯅ ꯃꯕꯨꯡꯒꯤ ꯅꯥꯀꯣꯡꯗ ꯃꯈꯥ ꯇꯥꯔꯛꯏ꯫ "ꯇꯥꯃꯣ, ꯑꯩꯈꯣꯏꯕꯨ ꯑꯁꯨꯝꯅ ꯁꯨꯝ ꯂꯩꯕ ꯌꯥꯈꯤꯗ꯭ꯔꯥ? ꯋꯥꯔꯣꯏꯁꯤꯟ ꯑꯃꯗꯤ ꯄꯨꯔꯛꯄ ꯉꯥꯏꯔꯤꯕꯅꯦ ꯑꯩꯁꯨ꯫" ꯃꯉꯥꯜꯗꯨ ꯋꯥ ꯃꯈꯥ ꯇꯥꯔꯛꯇꯦ꯫ ꯑꯩꯅ ꯈꯟꯈꯤ, ꯏꯆꯥ ꯐꯥꯏꯕꯣꯛ ꯑꯅꯤꯒꯤ ꯃꯔꯨꯝꯗ ꯀꯔꯤ ꯋꯥꯔꯤ ꯂꯩꯔꯤꯒꯕ? ꯂꯩꯃꯗꯨ ꯃꯕꯣꯛꯀꯤ ꯃꯅꯥꯛꯇ ꯆꯪꯂꯒ, "ꯑꯕꯣꯛꯅ ꯑꯍꯤꯡ ꯀꯌꯥ ꯀꯅꯥꯒꯤꯗꯃꯛ ꯀꯞꯂꯤ ꯍꯥꯏꯕ ꯅꯈꯣꯏꯅ ꯈꯪꯂꯝꯗꯕꯗꯤ ꯌꯥꯏ꯫ ꯑꯗꯨꯕꯨ ꯑꯩ ꯉꯁꯤꯁꯨ ꯀꯥꯎꯗ꯭ꯔꯤ ꯑꯕꯣꯛꯀꯤ ꯅꯥꯎꯁꯨꯝ ꯏꯁꯩ꯫" ꯑꯩ ꯎꯄꯥꯏ ꯂꯩꯈꯤꯗꯦ, ꯌꯨꯝꯗ ꯑꯗꯨꯃꯛ ꯍꯜꯂꯛꯄ ꯇꯥꯈꯤ꯫ ꯂꯩꯃꯅ ꯑꯃꯨꯛ ꯍꯥꯏꯔꯛꯏ, "ꯏꯃꯥ, ꯄꯥꯕꯨꯡꯒꯤ ꯃꯅꯥꯛꯇ ꯑꯃꯨꯛꯇ ꯆꯠꯄꯤꯌꯣ꯫" ꯑꯩ ꯂꯩꯃꯒꯤ ꯄꯥꯎꯈꯨꯝ ꯄꯤꯕ ꯉꯝꯈꯤꯗꯦ꯫ ꯃꯇꯧ ꯀꯔꯝꯅ ꯆꯠꯂꯨꯒꯅꯤ? ꯀꯔꯤꯕꯨ ꯑꯃꯨꯛ ꯍꯥꯏꯔꯨꯒꯅꯤ? ꯑꯩꯕꯨ ꯃꯥꯒꯤ ꯅꯨꯄꯤ ꯑꯃꯅꯤ ꯍꯥꯏꯕ ꯀꯥꯎꯊꯣꯛꯇꯨꯅ, ꯑꯊꯤꯕ ꯈꯣꯟꯗꯥ ꯁꯤꯟꯅꯗꯨꯅ, ꯇꯥꯕ ꯉꯝꯂꯔꯣꯏꯗꯕ ꯋꯥꯍꯩ ꯀꯌꯥꯅ ꯑꯩꯕꯨ ꯑꯃꯨꯛ ꯍꯟꯅ ꯃꯃꯥꯡꯗ ꯂꯦꯞꯂꯨꯕ ꯉꯝꯗꯅꯕ ꯆꯩꯔꯛꯈꯤꯕꯅꯤ꯫ ꯑꯩ ꯂꯥꯜꯂꯨꯗꯕꯅꯤꯅ ꯃꯥꯒꯤ ꯃꯃꯥꯡꯗ ꯂꯦꯞꯂꯨꯕꯗꯤ ꯉꯝꯒꯅꯤ, ꯑꯗꯨꯕꯨ ꯑꯩ ꯂꯥꯟꯐꯝ ꯑꯃꯒꯤ ꯂꯥꯟꯕꯨꯡꯗ ꯊꯧꯅꯥ ꯐꯅ ꯂꯦꯞꯂꯤꯕꯅꯤ꯫ ꯑꯩꯒꯤ ꯊꯃꯣꯏꯗ ꯂꯩꯔꯤꯕ ꯄꯦꯟꯗꯕꯒꯤ ꯋꯥꯃꯩꯅ ꯑꯣꯝꯗꯨꯅ ꯆꯥꯛꯂꯒ ꯀꯥꯔꯛꯂꯤꯕ ꯃꯩꯈꯨꯁꯤꯅ ꯊꯃꯣꯏꯁꯤꯕꯨ ꯁꯣꯟꯊꯍꯟꯕꯗꯤ ꯑꯩ ꯄꯥꯝꯗ꯭ꯔꯤ꯫ ꯃꯉꯥꯜꯅ ꯑꯩꯉꯣꯟꯗ ꯑꯃꯨꯛꯇꯪ ꯌꯦꯡꯂꯝꯂꯒ ꯂꯩꯃꯗ ꯑꯣꯟꯁꯤꯟꯗꯨꯅ ꯍꯥꯏꯔꯛꯏ, "ꯆꯟꯆꯟ, ꯇꯥꯃꯣꯁꯨ ꯆꯠꯂꯒꯦ꯫ ꯑꯕꯣꯛꯀꯤ ꯁꯦꯕꯥ ꯐꯖꯅ ꯇꯧꯀꯣ꯫ ꯑꯗꯨꯒ ꯂꯥꯏꯔꯤꯛꯁꯨ ꯅꯤꯡꯊꯤꯅ ꯍꯣꯠꯅꯒꯗꯕꯅꯤꯀꯣ꯫" ꯃꯕꯣꯛꯇ ꯑꯃꯨꯛ ꯑꯣꯟꯁꯤꯜꯂꯒ, ꯑꯕꯣꯛ, ꯍꯛꯆꯥꯡ ꯅꯥꯍꯟꯒꯅꯨꯀꯣ, ꯅꯁꯨꯁꯨ ꯇꯣꯏꯅ ꯂꯥꯛꯇꯣꯏꯅꯦ꯫" ꯑꯩꯉꯣꯟꯗ ꯑꯃꯨꯛ ꯑꯣꯟꯁꯤꯜꯂꯒ, "ꯏꯃꯥ, ꯆꯠꯂꯁꯤꯔꯥ?" "ꯏꯆꯦ, ꯃꯇꯝꯁꯨ ꯌꯥꯝ ꯉꯜꯂꯤ, ꯕꯤꯆꯇ ꯋꯥꯀꯤꯡ ꯆꯠꯂꯨꯁꯤꯔꯥ?" "ꯌꯥꯏꯅꯦ, ꯆꯠꯂꯨꯁꯦ꯫" ꯑꯩꯈꯣꯏꯅ ꯂꯩꯔꯤꯕ ꯃꯐꯝꯗꯨꯒꯤ ꯄꯪꯂꯥꯞ ꯂꯥꯞꯇꯅ ꯁꯃꯨꯗ꯭ꯔ ꯂꯩꯔꯦ꯫ ꯅꯨꯃꯤꯗꯥꯡꯗ ꯕꯤꯆ ꯃꯄꯥꯟꯗ ꯋꯥꯀꯤꯡ ꯆꯠꯄꯒꯤ ꯅꯨꯡꯉꯥꯏꯕꯁꯨ ꯂꯩꯕꯖꯥꯠꯅꯤ꯫ ꯑꯩꯒꯤꯁꯨ ꯅꯨꯡꯉꯥꯏꯕꯒꯤ ꯃꯔꯝ ꯂꯩ꯫ ꯏꯆꯦꯒ ꯑꯩꯒ ꯕꯤꯆ ꯇꯝꯅ ꯈꯣꯡꯅ ꯁꯨꯝ ꯂꯥꯛꯄꯅꯤ꯫ ꯂꯝꯕꯤꯗ ꯊꯣꯏꯗꯣꯛꯅ ꯒꯥꯔꯤ ꯆꯠꯅꯗ꯭ꯔꯦ꯫ ꯑꯗꯨꯃꯛꯄꯨ ꯃꯤ ꯆꯠꯇꯕꯗꯤ ꯇꯧꯗꯦ꯫ ꯑꯗꯨꯅ ꯂꯝꯕꯤ ꯆꯠꯄꯗ ꯀꯤꯅꯤꯡꯉꯥꯏ ꯑꯣꯏꯗꯦ꯫ ꯉꯁꯤꯗꯤ ꯊꯥꯕꯜꯁꯨ ꯑꯁꯨꯛꯀꯤ ꯃꯇꯤꯛ ꯃꯌꯦꯛ ꯁꯦꯡꯉꯤ꯫ ꯑꯣꯍꯣ, ꯆꯨꯝꯃꯤꯗꯅ, ꯉꯁꯤꯁꯦ 14ꯅꯤ ꯄꯥꯟꯕꯒꯤ ꯊꯥꯖꯁꯦ ꯑꯁꯨꯛ ꯅꯤꯡꯊꯤꯖꯔꯝꯒꯅꯤ ꯍꯥꯏꯕ ꯑꯩ ꯈꯜꯂꯨꯗꯕꯅꯤ꯫ ꯂꯝꯕꯤꯒꯤ ꯐꯨꯠꯄꯥꯠꯀꯤ ꯃꯇꯥꯏꯗ ꯅꯦꯝꯇꯛ ꯇꯧꯕ ꯏꯁꯇ꯭ꯔꯤꯠ ꯂꯥꯏꯠꯀꯤ ꯄꯣꯁꯇꯒꯤ ꯊꯥꯕꯜꯒꯤ ꯃꯉꯥꯜ ꯃꯔꯛꯇ ꯃꯍꯥꯛꯀꯤꯁꯨ ꯃꯉꯥꯜ ꯄꯨꯊꯣꯛꯂꯤ꯫ ꯏꯆꯦꯒ ꯏꯕꯥꯅꯤ ꯕꯤꯆꯀꯤ ꯂꯩꯉꯣꯏ ꯃꯊꯛꯇ ꯆꯠꯅ ꯆꯠꯅ ꯋꯥꯔꯤꯁꯨ ꯁꯥꯟꯅꯩ꯫ "ꯏꯆꯦ, ꯉꯁꯤꯒꯤ ꯊꯥꯕꯜꯁꯤ ꯌꯥꯝ ꯐꯖꯗ꯭ꯔꯥ?" "ꯎꯝ, ꯐꯖꯩ꯫ ꯁꯃꯨꯗ꯭ꯔꯒꯤ ꯑꯏꯪꯕ ꯅꯨꯡꯁꯤꯠꯁꯦ ꯅꯨꯡꯗꯤ ꯅꯨꯡꯉꯥꯏ ꯍꯥꯏꯕꯕꯨ ꯑꯃꯨꯛ ꯅꯥꯗꯅꯀꯣ꯫" "ꯑꯩꯕꯨꯗꯤ ꯀꯩꯁꯨ ꯇꯧꯕꯤꯔꯣꯏ꯫ ꯏꯆꯦ, ꯑꯥꯗꯒꯤꯁꯦ ꯃꯉꯥꯡ ꯅꯠꯇꯕ꯭ꯔꯣ?" "ꯃꯥꯅꯤꯅꯦ꯫ ꯃꯥꯗꯤ ꯃꯊꯟꯇ ꯀꯩꯗꯧꯔꯤꯕ?" "ꯃꯥꯁꯨ ꯋꯥꯀꯤꯡ ꯑꯣꯏꯔꯝꯒꯅꯤ꯫" ꯃꯉꯥꯡꯗꯨ ꯑꯁꯨꯝꯅ ꯍꯦꯛ ꯍꯦꯛ ꯊꯦꯡꯅꯕ ꯌꯥꯎꯈ꯭ꯔꯦ꯫ ꯅꯣꯡꯃꯁꯨ ꯑꯁꯨꯝꯅ ꯊꯥꯕꯜ ꯐꯔꯕ ꯅꯨꯃꯤꯗꯥꯡ ꯑꯃꯗꯅꯤ꯫ ꯑꯩ ꯏꯊꯟꯇ ꯕꯤꯆꯇ ꯋꯥꯀꯤꯡ ꯆꯠꯂꯝꯕꯅꯤ꯫ ꯑꯩꯅ ꯃꯉꯥꯡꯗ ꯀꯧꯔꯨꯏ꯫ "ꯀꯩꯗꯧꯔꯝꯃꯤꯅꯣ, ꯃꯉꯥꯡ?" "ꯑꯦ, ꯁꯨꯔꯃꯤ, ꯀꯩꯗꯧꯔꯨꯅꯤ? ꯄꯥꯎꯈꯨꯝ ꯑꯃꯒꯤ ꯋꯥꯍꯪ ꯑꯃ ꯊꯤꯔꯝꯕꯅꯤ꯫" ꯃꯍꯥꯛꯀꯤ ꯋꯥꯍꯩꯗꯨꯗ ꯑꯩ ꯉꯛꯆꯥꯟꯅꯈꯤ꯫ ꯀꯔꯤꯒꯤ ꯑꯗꯨꯛ ꯊꯃꯣꯏ ꯀꯥꯏꯕꯒꯤ ꯃꯑꯣꯡꯗ ꯍꯥꯏꯔꯛꯂꯤꯕꯅꯣ ꯍꯥꯏꯗꯨꯅ ꯑꯩꯅ ꯈꯟꯈꯤ꯫ ꯑꯗꯨꯕꯨ ꯐꯥꯒꯤ ꯑꯣꯏꯅ ꯑꯩꯅ ꯑꯣꯟꯈꯠꯇꯨꯅ ꯍꯥꯏ, "ꯀꯔꯤꯅꯣꯅꯦ, ꯋꯥꯍꯪ ꯑꯃꯒꯤ ꯄꯥꯎꯈꯨꯝ ꯍꯥꯏꯕ ꯑꯣꯏꯔꯝꯅꯤꯗ꯫" ꯃꯉꯥꯡꯗꯨ ꯀꯌꯥ ꯊꯧꯁꯥꯗꯕꯒꯤ ꯃꯇꯧꯅꯤ꯫ "ꯀꯔꯤꯕꯨ ꯑꯍꯣꯡꯕ ꯂꯩꯔꯨꯒꯅꯤ? ꯋꯥꯍꯪ ꯄꯥꯎꯈꯨꯝ ꯑꯅꯤꯃꯛ ꯏꯑꯣꯟ ꯑꯣꯟꯅꯕ ꯌꯥꯕ ꯉꯥꯛꯇꯅꯤꯗ꯫" ꯑꯔꯊ ꯌꯥꯝꯂꯕ ꯃꯥꯒꯤ ꯋꯥꯍꯩꯒꯤ ꯃꯔꯣꯜ ꯑꯩ ꯈꯪꯕ ꯉꯝꯈꯤꯗꯦ꯫ ꯑꯗꯨꯒ ꯑꯩꯅ ꯈꯪꯂꯨꯕꯒꯤꯗꯤ ꯀꯥꯟꯅꯕ ꯂꯩꯇꯕꯅꯤ꯫ ꯑꯗꯨꯃꯛꯄꯨ ꯇꯤꯟꯅꯔꯨꯕ ꯂꯣꯏꯅꯔꯨꯕꯅꯤꯅ ꯃꯥꯒꯤ ꯑꯋꯥ ꯅꯨꯡꯉꯥꯏ ꯇꯥꯊꯣꯛ ꯇꯥꯁꯤꯟ ꯇꯧꯅꯕ ꯌꯥꯏ ꯍꯥꯏꯅ ꯑꯩꯅ ꯈꯟꯈꯤ꯫ ꯃꯥꯒꯤ ꯃꯅꯥꯛꯇ ꯆꯪꯁꯤꯟꯗꯨꯅ ꯂꯩꯉꯣꯏ ꯃꯊꯛꯇꯨꯗ ꯍꯦꯛꯇ ꯐꯝꯊꯩ ꯑꯩꯁꯨ꯫ ꯀꯩꯗꯧꯕ ꯌꯥꯎꯔꯒꯦ ꯃꯉꯥ? ꯉꯁꯤꯒꯤ ꯅꯨꯃꯤꯠꯁꯦ ꯑꯩꯒꯤ ꯀꯔꯤ ꯍꯥꯏꯅ ꯍꯥꯏꯒꯅꯤ? ꯍꯥꯏꯐꯝ ꯈꯪꯗꯦ꯫ ꯑꯦ, ꯃꯉꯥ, ꯀꯩꯅꯣ ꯅꯪꯕꯨ ꯏꯃꯣꯒ ꯇꯥꯔꯛꯏꯗꯨꯕꯣ? ꯅꯨꯄꯥ ꯌꯥꯝ ꯃꯥꯟꯖꯗꯦꯍꯦ꯫ ꯃꯁꯥꯒꯤꯅꯦ꯫ ꯃꯉꯥꯡꯗꯨ ꯏꯍꯩ ꯍꯩꯅꯗ꯭ꯔꯦ꯫ ꯃꯥꯒꯤ ꯃꯇꯧꯗꯨꯅ ꯈꯪꯉꯤ꯫ ꯀꯔꯤꯒꯤꯅꯣ ꯍꯥꯏꯕꯗꯤ ꯑꯩꯁꯨ ꯃꯔꯝ ꯈꯪꯗꯦ꯫ ꯃꯊꯟꯇ ꯂꯩꯅꯤꯡꯂꯤꯕ ꯃꯥꯅ ꯑꯩ ꯑꯃꯨꯛ ꯂꯥꯛꯄꯗꯨꯗ ꯃꯍꯥꯛ ꯍꯦꯟꯅ ꯅꯨꯡꯉꯥꯏꯈꯤꯗꯕ꯭ꯔꯥ? ꯃꯉꯥꯡ, ꯑꯩ ꯈꯣꯟ ꯈꯤꯇꯪ ꯇꯞꯅ ꯃꯉꯣꯟꯗ ꯀꯧꯕꯅꯤ꯫ ꯑꯗꯨꯒ ꯑꯃꯨꯛ ꯑꯩꯉꯣꯟꯗ ꯁꯤꯌꯥꯔ ꯇꯧꯕ ꯌꯥꯗꯕ꯭ꯔꯥ? ꯃꯉꯥꯡꯗꯨ ꯁꯣꯔ ꯑꯁꯥꯡꯕ ꯑꯃ ꯑꯃꯨꯛꯇꯪ ꯍꯣꯟꯗꯣꯛꯂꯒ ꯍꯥꯏꯔꯛꯏ꯫ ꯉꯁꯤꯒꯤ ꯅꯨꯃꯤꯠꯁꯦ ꯑꯩꯒꯤ ꯄꯥꯕꯨꯡꯒꯤ ꯃꯄꯣꯛ ꯅꯨꯃꯤꯠꯅꯦ꯫ ꯋꯥꯍꯩ ꯑꯁꯤ ꯇꯥꯕꯗ ꯑꯩꯅ ꯏꯍꯥꯡ ꯌꯥꯡꯅ ꯅꯣꯛꯊꯣꯛꯂꯨꯏ꯫ ꯑꯩꯅ ꯋꯥꯍꯩ ꯑꯃ ꯐꯥꯎꯕ ꯍꯥꯏꯕ ꯅꯪꯗ꯭ꯔꯤꯉꯩꯗ ꯃꯥꯅ ꯑꯃꯨꯛ ꯃꯈꯥ ꯇꯥꯔꯛꯈꯤ꯫ ꯑꯗꯨꯕꯨ ꯉꯁꯤꯒꯤ ꯅꯨꯡꯉꯥꯏꯔꯕ ꯃꯤꯀꯨꯞ ꯑꯁꯤꯁꯨ ꯑꯩꯒꯤ ꯄꯥꯕꯨꯡꯒꯤ ꯑꯔꯣꯏꯕ ꯃꯤꯀꯨꯞ ꯑꯣꯏꯈꯤ꯫ ꯋꯥꯍꯩ ꯑꯁꯤ ꯇꯥꯕꯗ ꯑꯩ ꯇꯨ ꯆꯨꯡꯈꯤꯕ ꯈꯪꯍꯧꯗꯦ꯫ ꯅꯣꯛꯂꯝꯕ ꯑꯗꯨ ꯆꯞ ꯂꯦꯞꯄꯤ꯫ ꯃꯉꯥ, I'm sorry꯫ ꯑꯩ ꯑꯁꯤ ꯍꯥꯏꯔꯒ ꯇꯞꯅ ꯍꯧꯒꯠꯂꯤ꯫ ꯅꯪꯗꯤ ꯃꯐꯝꯁꯤꯗ ꯀꯔꯤꯒꯤꯗꯃꯛ ꯂꯥꯛꯂꯤꯕ? ꯃꯍꯥꯛꯁꯨ ꯇꯞꯅ ꯍꯧꯒꯠꯂꯛꯏ꯫ ꯁꯃꯨꯗ꯭ꯔꯒꯤ ꯏꯊꯛꯁꯨ ꯑꯩꯈꯣꯏ ꯇꯝꯅ ꯀꯥꯔꯛꯏ꯫ ꯑꯩꯅ ꯑꯃꯨꯛꯁꯨ ꯎꯔꯛꯏ, ꯏꯊꯛ ꯏꯄꯣꯝꯂꯛꯇ ꯇꯥꯍꯧꯗꯨꯅ ꯂꯩꯔꯤꯕ ꯂꯩꯁꯤꯡ ꯑꯗꯨ꯫ ꯑꯩꯅ ꯃꯥꯒꯤ ꯄꯥꯎꯈꯨꯝ ꯑꯣꯏꯅ ꯍꯥꯏ, "ꯑꯁꯨꯝꯅ ꯕꯤꯆ ꯃꯄꯥꯟꯗ ꯋꯥꯀꯤꯡ ꯆꯠꯄꯁꯦ ꯑꯩꯒꯤ ꯅꯨꯡꯉꯥꯏꯖꯕꯤꯅꯦ꯫" ꯑꯩꯁꯨ ꯃꯔꯛꯇ ꯑꯁꯨꯝ ꯍꯦꯛ ꯍꯦꯛ ꯆꯠꯂꯦ, ꯑꯗꯨꯕꯨ ꯇꯣꯏꯅꯗꯤ ꯆꯠꯇꯦꯗ꯫ ꯑꯗꯣ ꯅꯪ ꯅꯨꯡꯉꯥꯏꯇꯕꯗꯤ ꯇꯧꯒꯅꯨ, ꯀꯩꯅꯣꯝ ꯍꯪꯒꯦ꯫ ꯃꯉꯥꯡꯗꯨ ꯀꯩꯁꯨ ꯆꯤꯡꯅꯗꯅ ꯍꯥꯏꯔꯛꯏ꯫ ꯍꯥꯏꯌꯣ, ꯑꯩ ꯀꯩꯁꯨ ꯈꯜꯂꯣꯏꯌꯦ꯫ ꯄꯥꯕꯨꯡ ꯂꯩꯈꯤꯗꯕ ꯀꯌꯥꯝ ꯀꯨꯏꯔꯒꯦ? ꯃꯇꯧ ꯀꯔꯝꯅ? ꯆꯍꯤ ꯐꯥꯔꯦ꯫ ꯃꯇꯝ ꯅꯠꯇꯦ ꯐꯠꯇ꯭ꯔꯤꯕꯁꯦ, ꯃꯤꯅꯦ, ꯃꯤꯅ ꯐꯠꯇꯕꯅꯦ꯫" ꯑꯩ ꯉꯥꯏꯍꯥꯛꯇꯨꯗ ꯃꯥꯒꯤ ꯋꯥꯔꯤ ꯈꯪꯅꯤꯡꯕ ꯄꯣꯛꯈꯤ꯫ ꯃꯍꯥꯛꯅ ꯇꯥꯟꯖꯥꯗꯤ ꯄꯤꯈꯤꯗ꯭ꯔꯦ꯫ ꯃꯥꯅ ꯃꯈꯥ ꯑꯃꯨꯛ ꯁꯝꯊꯔꯛꯏ꯫ "ꯅꯨꯡꯉꯥꯏꯕ ꯋꯥꯔꯤ ꯑꯣꯏꯔꯗꯤ ꯐꯩ꯫ ꯑꯗꯨꯁꯨ ꯅꯠꯇꯕꯅꯤꯅ ꯋꯥꯔꯤ ꯂꯤꯕꯒꯤ ꯀꯔꯤ ꯅꯨꯡꯉꯥꯏꯐꯝ ꯂꯩꯒꯅꯤ? ꯇꯣꯛꯂꯁꯤꯗ꯫" ꯏꯆꯦꯅ ꯑꯩꯕꯨ ꯀꯧꯔꯛꯄꯗ ꯒ꯭ꯌꯥꯟ ꯇꯥꯔꯛꯏ꯫ "ꯃꯉꯥꯡꯒꯤ ꯃꯅꯥꯛꯇ ꯆꯪꯂꯨꯁꯤ ꯂꯥꯛꯑꯣ, ꯅꯅꯥꯎ꯫" ꯏꯆꯦꯗꯨ ꯃꯉꯥꯡꯅ ꯂꯩꯔꯤꯕ ꯑꯗꯣꯝꯗ ꯆꯦꯟꯈ꯭ꯔꯦ꯫ ꯑꯩꯗꯤ ꯆꯪꯂꯨꯗ꯭ꯔꯦ꯫ ꯋꯥꯈꯜ ꯑꯗꯨꯃꯛ ꯈꯜꯂꯛꯏ꯫ ꯃꯤꯠꯃꯥꯡꯗ ꯂꯨꯋꯥꯡꯒꯤ ꯁꯛꯇꯝꯕꯨ ꯎꯔꯛꯏ꯫ ꯀꯔꯤꯒꯤꯅꯣ ꯑꯩꯅ ꯃꯥꯕꯨ ꯑꯁꯨꯛ ꯌꯥꯝꯅ ꯅꯨꯡꯁꯤꯔꯨꯔꯤꯕ? ꯋꯥꯍꯪꯗꯤ ꯑꯃꯠꯇꯅꯤ, ꯅꯨꯡꯇꯤ ꯈꯨꯗꯤꯡꯒꯤ ꯍꯪꯖꯔꯤꯕ꯫ ꯑꯗꯨꯕꯨ ꯄꯥꯎꯈꯨꯝ ꯄꯤꯕꯤꯅꯕꯗꯤ ꯀꯅꯥ ꯂꯥꯛꯈꯤ? ꯏꯅꯥꯛꯇ ꯂꯥꯛꯂꯕꯣꯏ ꯍꯦꯛ ꯅꯤꯡꯏ꯫ ꯅꯨꯡꯁꯤꯕ ꯍꯥꯏꯕꯁꯦ ꯑꯁꯨꯝꯅ ꯇꯧꯕ꯭ꯔꯥ? ꯑꯩꯁꯦ ꯂꯝꯍꯦꯟꯕꯤ ꯑꯣꯏꯔꯕ꯭ꯔꯥ? ꯍꯥꯏꯅꯤꯡꯕ ꯍꯥꯏꯖꯁꯅꯨ, ꯅꯨꯡꯒꯤ ꯋꯥ ꯑꯃꯁꯨ ꯂꯩꯔꯤ, ꯍꯥꯏꯗꯣꯛꯈꯤꯔꯣꯏ꯫ ꯀꯌꯥꯝ ꯁꯤꯡꯕ ꯅꯨꯄꯥꯅꯣ, ꯃꯇꯤꯡ ꯌꯦꯡꯒꯦꯗꯣ ꯈꯪꯅꯤꯗꯅ꯫ ꯇꯥꯟꯖꯥ ꯑꯁꯤꯗ ꯂꯨꯋꯥꯡꯅ ꯑꯩꯉꯣꯟꯗ ꯐꯣꯟ ꯇꯧꯔꯛꯏ꯫ ꯑꯩꯅ ꯈꯜꯂꯤ, ꯑꯩꯅ ꯈꯟꯖꯔꯤꯁꯦ ꯃꯉꯣꯟꯗꯁꯨ ꯀꯅꯦꯛꯁꯟ ꯂꯩꯕ ꯖꯥꯠꯅꯤꯀꯣ꯫ ꯐꯣꯟꯗꯨ ꯄꯥꯏꯈꯠꯂꯒ, "ꯅꯣꯏ ꯆꯦꯗꯣ ꯐꯣꯟ ꯄꯥꯏꯔꯛꯇ꯭ꯔꯦ, ꯀꯩꯗꯧꯔꯒꯦ ꯃꯥꯕꯣ?" "ꯑꯩꯉꯣꯟꯗ ꯐꯣꯟ ꯇꯧꯔꯛꯑꯗꯤ ꯃꯤꯒꯤ ꯋꯥ ꯍꯥꯏꯔꯛꯀꯅꯨ, ꯑꯩꯒꯤ ꯑꯣꯏꯕ ꯋꯥꯔꯤ ꯁꯥꯟꯅꯁꯤ, ꯅꯠꯇ꯭ꯔꯒ ꯇꯧꯔꯛꯀꯅꯨ꯫" "ꯑꯦ, ꯌꯥꯝ ꯗꯤꯃꯥꯟꯂꯣ ꯁꯣꯝꯁꯦ?" "ꯑꯩ ꯊꯕꯛ ꯌꯥꯝ ꯆꯤꯟꯖꯕ ꯍꯥꯏꯇꯥꯔꯦ꯫" "ꯒꯨꯗ ꯕꯥꯏ꯫" ꯑꯁꯤ ꯍꯥꯏꯔꯒ ꯂꯨꯋꯥꯡꯗꯨ ꯐꯣꯟ ꯀꯛꯈ꯭ꯔꯦ꯫ ꯑꯩ ꯅꯣꯛꯂꯒ ꯂꯩꯍꯧꯏ꯫ ꯉꯥꯏꯍꯥꯛ ꯂꯩꯔꯒ ꯃꯦꯁꯦꯖ ꯑꯃꯨꯛ ꯊꯥꯔꯛꯏ꯫ ꯂꯨꯋꯥꯡꯒꯤ ꯃꯦꯁꯦꯖꯅꯤ꯫ "ꯁꯨꯔꯃꯤ, ꯅꯣꯏ ꯆꯦꯗꯣ ꯆꯥꯟꯅꯅ ꯁꯥꯎꯈ꯭ꯔ ꯃꯥꯜꯂꯦ꯫ ꯅꯪ ꯑꯝꯇ ꯊꯦꯝꯕꯤꯌꯨ, ꯅꯠꯇ꯭ꯔꯒ ꯑꯩ ꯀꯣꯜ ꯇꯧꯔꯛꯀꯦ꯫ ꯅꯣꯏ ꯆꯦ ꯑꯝꯇ ꯄꯥꯏꯍꯜꯂꯣ꯫" ꯃꯦꯁꯦꯖ ꯑꯁꯤ ꯄꯥꯕꯗ ꯑꯩ ꯉꯥꯏꯍꯥꯛ ꯕ꯭ꯂꯦꯡ ꯆꯠꯂꯤ꯫ ꯔꯤꯄ꯭ꯂꯥꯏꯗꯤ ꯑꯗꯨꯝ ꯍꯟꯈꯤ꯫ "ꯀꯔꯤ ꯑꯃꯨꯛ ꯍꯥꯏꯅꯔꯦ? ꯑꯩꯉꯣꯟꯗꯒ ꯑꯝꯇ ꯌꯦꯜꯂꯛꯈꯤꯅꯨ꯫ ꯊꯥꯕꯜ ꯉꯥꯏꯍꯥꯛꯇꯪ ꯌꯦꯡꯕꯁꯤꯗ ꯃꯨꯠꯀ ꯊꯨꯒꯥꯏꯕꯤꯔꯛꯀꯅꯨ꯫" ꯂꯨꯋꯥꯡꯗꯨ ꯀꯣꯜ ꯑꯣꯏꯅ ꯑꯃꯨꯛ ꯇꯧꯁꯤꯜꯂꯛꯏ꯫ "ꯅꯪ ꯕꯤꯆꯇ ꯂꯩꯔꯤꯔꯣ? ꯂꯩꯔꯝꯃꯣ, ꯑꯩ ꯍꯧꯖꯤꯛ ꯂꯥꯛꯀꯦ꯫" ꯑꯁꯤ ꯍꯥꯏꯔꯒ ꯀꯣꯜ ꯀꯛꯈ꯭ꯔꯦ꯫ "ꯂꯨꯋꯥꯡꯂꯥ ꯀꯣꯜ ꯇꯧꯔꯛꯏꯗꯣ?" ꯏꯆꯦꯗꯨ ꯑꯩꯒꯤ ꯇꯨꯡꯗ ꯂꯦꯞꯂꯒ ꯂꯩꯔꯝꯃꯤ꯫ "ꯀꯔꯤ ꯍꯥꯏꯅꯈꯤꯒꯦ ꯏꯆꯦ? ꯑꯃꯗꯣ ꯌꯥꯝ ꯅꯨꯡꯉꯥꯏꯇ꯭ꯔ ꯃꯥꯜꯂꯦ꯫ ꯅꯪꯕꯨ ꯃꯉꯣꯟꯗ ꯁꯥꯎꯔꯤꯔꯣ?" ꯏꯆꯦꯅ ꯊꯣꯛꯈꯤꯕꯁꯤꯡ ꯑꯗꯨ ꯂꯣꯏꯅ ꯍꯥꯏꯔꯛꯏ꯫ ꯑꯩꯅ ꯅꯣꯛꯂꯒ ꯏꯆꯦꯗ ꯍꯥꯏ, "ꯅꯪ ꯃꯣꯕꯥꯏꯜ ꯄꯥꯏꯔꯛꯇ꯭ꯔꯕꯣ?" "ꯄꯥꯏꯔꯛꯇꯦ꯫ ꯍꯥ, ꯃꯥ ꯍꯧꯖꯤꯛ ꯁꯤꯗ ꯂꯥꯛꯀꯦ ꯍꯥꯏꯔꯛꯄꯅꯦ꯫" ꯏꯆꯦꯅ ꯍꯥꯏꯔꯛꯏ, "ꯑꯗꯨꯗꯤ ꯑꯩ ꯌꯨꯝꯗ ꯍꯜꯂꯝꯃꯒꯦ꯫" ꯏꯆꯦꯗꯨ ꯑꯩꯉꯣꯟꯗ ꯏꯪꯒꯤꯠ ꯑꯃ ꯄꯤꯔꯝꯂꯒ ꯆꯠꯈ꯭ꯔꯦ꯫ ꯑꯩꯁꯨ ꯑꯁꯨꯝ ꯐꯝꯂꯒ ꯂꯩꯍꯧꯏ꯫ ꯄꯪꯂꯥꯞ ꯂꯥꯞꯄꯗꯤ ꯑꯣꯏꯗꯕꯅꯤꯅ ꯂꯨꯋꯥꯡꯁꯨ ꯑꯗꯨꯝ ꯊꯨꯅ ꯌꯧꯔꯛꯏ꯫ ꯑꯩꯒꯤ ꯅꯥꯛꯇ ꯐꯝꯊꯔꯛꯏ꯫ "ꯁꯨꯔꯃꯤ!" ꯑꯩ ꯁ꯭ꯋꯥꯏ ꯂꯥꯎꯏ꯫ ꯃꯍꯥꯛꯅ ꯑꯁꯨꯝꯅ ꯀꯧꯔꯛꯄꯁꯤ ꯑꯩ ꯍꯥꯏꯐꯝ ꯈꯪꯗꯕ ꯑꯃꯗꯤ ꯐꯥꯎꯏ꯫ ꯑꯩꯒꯤ ꯅꯨꯡꯁꯤꯕꯁꯦ ꯀꯔꯝꯅ ꯐꯣꯡꯂꯁꯤꯒꯦ? ꯊꯧꯅꯥ ꯑꯃꯗꯤ ꯂꯩꯔꯤ, ꯋꯥꯈꯜꯁꯨ ꯁꯣꯟꯊꯗ꯭ꯔꯤ꯫ ꯑꯗꯨꯕꯨ ꯀꯔꯤꯒꯤ ꯐꯣꯡꯗꯣꯛꯄ ꯉꯝꯗ꯭ꯔꯤꯕ? ꯃꯒꯨꯟ ꯂꯩꯍꯟꯒꯦ ꯈꯟꯕꯒꯤꯔꯥ? ꯃꯥꯗꯤ ꯁꯣꯝꯗ ꯃꯊꯥ ꯁꯥꯅ ꯂꯥꯛꯂꯤꯕꯅꯤ꯫ ꯏꯆꯦꯅ ꯁꯥꯎꯈ꯭ꯔꯦ ꯍꯥꯏꯗꯨꯅ ꯑꯩꯕꯨ ꯊꯦꯝꯕꯤꯅꯕ ꯍꯥꯏꯕ ꯂꯥꯛꯂꯤꯕꯅꯤꯅꯦ꯫ ꯊꯦꯝꯁꯨ ꯊꯦꯝꯕꯤꯔꯣꯏ꯫ ꯑꯩꯒꯤ ꯊꯃꯣꯏ ꯃꯁꯛꯁꯨ ꯈꯪꯕꯤꯗꯅ ꯑꯩꯅ ꯅꯪꯒꯤ ꯃꯇꯦꯡ ꯄꯥꯡꯕꯤꯔꯅꯤꯍꯦ꯫ ꯃꯥꯅ ꯀꯧꯔꯤꯕꯗꯨ ꯑꯩ ꯈꯨꯝꯗꯦ꯫ ꯍꯟꯅ ꯐꯥꯎ ꯌꯦꯡꯈꯠꯂꯨꯗꯦ꯫ ꯃꯥꯅ ꯑꯃꯨꯛꯀꯁꯨ ꯀꯧꯔꯛꯏ꯫ "ꯁꯨꯔꯃꯤ!" ꯐꯅꯕꯨ ꯇꯥꯕ ꯅꯨꯡꯉꯥꯏꯔꯤ, ꯃꯥꯒꯤ ꯌꯥꯝ ꯏꯪꯅ ꯊꯋꯥꯏ ꯅꯨꯡꯉꯥꯏꯇꯅ ꯑꯩꯉꯣꯟꯗ ꯀꯧꯔꯛꯂꯤꯕ ꯃꯇꯧꯁꯦ꯫